Lipun channel bu mityeng tabiriba khwai tarabu channel asigi maikeidagi taramna okseri iramdamgi oiba phungawari loinana tonghan tongan furup kanglupki wari masa kayama channel asina miyamda lepa leitana khudol tamjari loinana channel asibu hena mapung phana bagidamakta adom-adomgi thaujal nizari Thaina mamangayda khun amada yumbandabi lainingbi laisabi ama lairami Ishorbu yamna ningjabi dharma laibi nupini mahak mahoksagi phajaba saktam kayabu uraga ngaujabi misak ama oirami sangbanaba atiyada thokliba numit tha thawan michak koipai pairiba angauba amasung amuba leichilsing akiba pokhaliba nongkhong nonglaw Malimgi aying asa khal ngakliba nong pumnamaksigi ningthaudi soraren haiba lai aduni khalami magi matik magun taibangbu khanganaba hotnaribani haibasi nupi adugi thajabani maram aduna mahak numit khudingi lainingthau sorarenbu khurumjarami manaibu chanbi haiba lainingthau soraren nongmadi nupi adugi manakta lakle lainingthauna manaida apamba ama niu pige hairami laining binupi aduna karisu khanthaba tawdana macha ama pami haina haidokre mahaki apambadu phangjaro haina yathang pithokhraba laining thau awaba ama mayok narami maramdi nupi adu punsida luhongkhraroi haina wasakhrabani nupi adusu mahakna niruba adugidamak asoiba khangjaraklabada yamna kaplammi Karamna yumbandabi nupi amana macha phangadoribano kari pambaina oithokhangadoribano khallaga lainingthau hankhirami lainingthau sorarengi awabasi mahaki samu yaisana urami maram khangningbana mabungoda yaisana asum hanglammi sorarena malemda chattuna lainingbi amada mahakna ningjaba pirubagi samu yaisada tamlammi Kari pambaina nupi adubu macha ama phangansige haina khanbada khanpham thoktre mahakna wariba maram asigini haina tamlammi madu tabada yaisana haijarai lainingthau nanai aina malemda leiba taibang miga mari leinaraga makhoibu tengbang janingbasi kuirabani lainingthauna yathang pibirabadi nanai aihak lainingthaugi awaba koknaba Thaurang amatang paikhatchaba ngamjagani laining thauna makha tarai yai sa thabak adu pangthok lunaba aina thaudang pirabani mai pakpa oyu soraren gi yathang phanglaba samu yaisa ahing ama malemda kumlaktuna laining bigi ingkholda yarik lami mafam aduda mayai karaba samu yaisa dagi chentharakpa humang amadi mahi machumna mafam aduda chotki nongandringaida yaisa hankre matam khara leiraga yaisa na yarik lamba mafam aduda yendem pambi ama hogalaklami apakpa makana lepthumna wangkhalakpada yendem adu hainingai leitana phajarami laining bina yendem adugi maka ama heklaga thongduna charami numit adudagi yendem pambi adu kangduna mangkhre Haujik laining bigi masada ahongba laklami mahak thawai wabagumna nungaitabugum tawrami nongma mamangda soraren laktuna asumna hairami he pukchel chetpi nang thoidok hendokna phajarabi nachanupi ama phangjaragani mapadi aigi samu yaisani laining bi mikap thorakpada ipa pakhatlami Pumnamaksi sorarengi nongdam kholni khallaga mahak awaba pumnamak namtharami matangi khonglei matung inna laining bi machanupi ama pokle angang adu masak matau yamna phajabi rasi gun changkhonbi oina tawi magi musuk muraba sanglaba sam adu yenglaga miyamna magi maming samsangbi haina tholami Samsang bina laisabi macha pharak labada miyamna mabu mapa masak khangdabani lamjani haina ngangnarak patare
mahak ikaibana mimang thokninglaktre. Mamada mapa masak takpiyu haiduna tattana nairami. Karamna machabu themsige khanbada lainingbi lona lona kapcharami. Mahak sorarengi maphamda awabagi wakat thangattuna tengtharami. Mahaki awaba ubada lainingthau sorarena mamangda laktuna asumna hairami. Akhang kanbi chingnaba laitana nachada asengba mapa kanano haibado takthoklo. Achikpa umang amada nongma nachabu puduna chatlu. Ho ipa ibungo aigi nakta lau haina nachabu kauhallu. Machagi khonjel taraga tuminna laithokpa ngamba mama mapa laitabani. Magi mapadu soidana lakani. Mapa macha masak khangnahallu. Nachana khudong thirabadi mapana tengbangnabagidamakta mikupta thonglagani. Aigi wa thajau pukning shontaganu. Nongmadi lainingbi machanupigidamak ikaiba kaya mayoknarage khanduna thongna khomjinduna machabu umangda sing chanba chatlusi haina purami. Umang aduda mamana takpa matung inna samsangbina mapabu kaurai. Yaisa khudakta makhoigi mamangmaktada letlare. Masa pumba sanagi charaina kuppa lupagi achauba mayana laiteng oiba laibakta mani thamba hainingai laitana phajaraba chauraba samu adu ubada mama machadu angakpa amadi akiba anina punkhibana wangang thokpa ngamlamde. Madu ubada yaisana hairei. He mama oibi nangbu khurumjari. Nangi thaujaldagi ngasidi aina isagi nungsiba phangjare. Juk kaya mangjarakpa manglan madu mangphauna hale. Aise kayada laibak pharibano. Hangoiganu ipagi ibema. Lao sangsilau ipagi nakta. Asi haiduna yaisana machabu manatona makokta mananganda hanna hanna nanbiraga jagoi sarammi. Madu ubada lainingbi mamittagi pirang sinthakre. Yaisana makha tarai. Namana chana khangadabadi aise laining thau sorarengi yathang yaudana malemda lakpa ngamdabani. Nakhoina awaba taraba matamda aibu kaurau. Malemda leiba inau ichasing nakhoigi tengbangnabagidamak aina tharakani. Aduga ipagi ibema aigi laibakta napliba mani asi lahoro. Sekshinna thammu. Masibu thadoktrabadi nangi thawaina mapok ahumgi saiwon onduna poklabasu nangi mapoki wari khangba ngamgani. Yaisana makoktagi mani lauthokduna machada pirammi. Adugi matungda machabu amuk hanna yamna nungsina nanbiramlaga chatkhre. Mikup adudagi hauna samsangbi mapa laitabagi nungaitaba amasung ikaiba laijaba pumnamak kokkhre. Samsangbidu laisabi mapung pharakle. Lamba laitana phajabi haibadu oirabani. Adubu mama machadu lairabagi awabadi mayoknari. Lainingbi mamana machabu maning thungna pija pithakpa phije leiteng khak piba ngamlamde. Mahak aphotpa phanek selami segaiba inafi ilami. Ising sokpa chatpada akaiba pun purami. Nongma mata singaloinana samsangbi ising sokpa chatlami. Makhoi mayam sing adu hidenda mari mari kumtharaklami. Matam aduda hidengala lonba sing turelgi mayai maktada hi holami. Makhoina laisabi sing aduda laknaduna hairakhi. Sanabun pubi pamde chegai pubi pami. Nongma amasu laisabi sing adu hidenda adumak ising sokpa chatlami. Khulakpigi machanupina magi sanabunga samsangbigi akaiba punga onarami. Mata ateisu sanabungi mahutta pun punarami. Makhoibu ubada turelda hidengala lonba sing aduna hairei. Phanek aphotpi setpa paami. Laisabi sing aduna kanana aphotpa phanek selibano haibadu mahai mahai yengnarai. Samsangbi khaktamak selamle. Mayumda halaklaga laisabi sing adu ahanba phanek segairaga photnarami. Mathangi numitta khulakpagi machanupina ahanba phanek angangba ama samsangbida selhallaga makhoi phanek aphotpa setuna ising sokpa chatlami.
ꯅꯨꯃꯤꯠ ꯑꯗꯨꯗ ꯍꯤ ꯃꯉꯥꯗ ꯂꯥꯛꯈꯤꯕ ꯍꯤꯗꯤꯡꯒꯥ ꯂꯂꯣꯟꯕꯁꯤꯡꯅ ꯁꯝꯁꯥꯡꯕꯤꯒꯤ ꯐꯖꯕ ꯁꯩꯊꯥꯗꯨꯅ ꯏꯁꯩ ꯑꯣꯏꯅ ꯁꯛꯅꯔꯛꯂꯦ꯫ ꯑꯉꯥꯡꯕ ꯐꯅꯦꯛ ꯁꯦꯠꯂꯤꯕꯤ, ꯈꯨꯠꯇ ꯁꯅꯥꯕꯨꯟ ꯄꯥꯏꯔꯤꯕꯤ, ꯄꯂꯦꯝ ꯀꯅꯥꯒꯤ ꯃꯆꯥꯅꯣ, ꯄꯟꯊꯧ ꯀꯅꯥꯒꯤ ꯃꯃꯣꯝꯅꯣ, ꯑꯣꯟꯊꯣꯛꯅꯁꯨ ꯐꯖꯩꯗꯣ, ꯊꯃꯣꯏꯕꯨꯁꯨ ꯍꯨꯈ꯭ꯔꯦꯗꯣ꯫ ꯂꯩꯁꯥꯕꯤ ꯄꯨꯝꯅꯃꯛ ꯀꯂꯛ ꯃꯤꯍꯧꯕꯅ ꯈꯥꯡꯕ ꯉꯝꯅꯗ꯭ꯔꯦ꯫ ꯃꯈꯣꯏ ꯂꯣꯟꯅ ꯁꯝꯁꯥꯡꯕꯤꯕꯨ ꯃꯥꯡꯍꯟꯈ꯭ꯔꯁꯤ ꯂꯦꯞꯅꯔꯝꯃꯤ꯫ ꯃꯈꯣꯏꯅ ꯐꯖꯅ ꯁꯤꯟꯅꯗꯨꯅ ꯅꯣꯡꯃ ꯃꯈꯣꯏꯅ ꯁꯝꯁꯥꯡꯕꯤꯕꯨ ꯁꯤꯡ ꯆꯟꯕ ꯆꯠꯂꯨꯁꯤ ꯍꯥꯏꯅ ꯍꯧꯔꯒ ꯑꯁꯨꯛꯄ ꯎꯃꯪ ꯑꯃꯗ ꯄꯨꯔꯛꯂꯝꯃꯤ꯫ ꯁꯤꯡꯕꯨꯟ ꯁꯦꯝꯗꯨꯅ ꯃꯌꯨꯝꯗ ꯍꯟꯅꯅꯕ ꯊꯧꯔꯥꯡ ꯇꯧꯔꯛꯄ ꯃꯇꯝꯗ ꯁꯝꯁꯥꯡꯕꯤꯕꯨ ꯃꯇꯥꯁꯤꯡꯅ ꯐꯥꯔꯒ ꯎꯔꯤꯅ ꯃꯈꯣꯡ ꯃꯈꯨꯠ ꯆꯦꯠꯅ ꯄꯨꯟꯁꯤꯜꯂꯒ ꯁꯥ ꯀꯩꯅ ꯆꯥꯈꯤꯅꯕ ꯍꯨꯟꯗꯣꯛꯂꯝꯂꯦ꯫ ꯃꯇꯥꯁꯤꯡ ꯃꯌꯨꯝ ꯌꯧꯔꯒ ꯁꯝꯁꯥꯡꯕꯤꯗꯤ ꯃꯈꯣꯏꯕꯨ ꯍꯨꯟꯗꯣꯛꯂꯝꯂꯒ ꯃꯐꯝ ꯈꯪꯗꯅ ꯃꯥꯡꯈ꯭ꯔꯦ ꯍꯥꯏꯗꯨꯅ ꯁꯝꯁꯥꯡꯕꯤꯒꯤ ꯃꯃꯥꯗ ꯄꯥꯎ ꯇꯝꯂꯝꯃꯤ꯫ ꯃꯝꯁꯤꯜꯂꯛꯂ ꯐꯥꯎꯕꯗ ꯈꯨꯜ ꯑꯗꯨꯗ ꯂꯩꯕ ꯃꯤꯑꯣꯏ ꯑꯃꯠꯇ ꯁꯝꯁꯥꯡꯕꯤꯕꯨ ꯊꯤꯔꯨꯅꯕ ꯆꯣꯡꯊꯣꯔꯛꯄꯤꯗ꯭ꯔꯦ꯫ ꯄꯥꯡꯒꯜ ꯁꯣꯟꯕꯤ, ꯄꯥꯝꯕꯩ ꯂꯩꯇ꯭ꯔꯕꯤ ꯂꯥꯏꯅꯤꯡꯕꯤꯗꯨ ꯃꯆꯥꯕꯨ ꯀꯧꯗꯨꯅ ꯀꯞꯆꯔꯝꯃꯤ꯫ ꯌꯥꯆꯪꯕ ꯃꯇꯨꯡ ꯑꯃꯝꯕ ꯅꯨꯃꯤꯗꯥꯡꯗꯨꯗ ꯁꯝꯁꯥꯡꯕꯤ ꯃꯌꯨꯝꯗ ꯍꯜꯂꯛꯂꯦ꯫ ꯃꯇꯥꯁꯤꯡꯅ ꯃꯥꯕꯨ ꯌꯥꯝꯅ ꯃꯤꯅꯨꯡꯁꯤ ꯂꯩꯇꯅ ꯎꯔꯤꯅ ꯄꯨꯜꯂꯒ ꯑꯁꯨꯛꯄ ꯎꯃꯪꯗ ꯍꯨꯟꯗꯣꯛꯂꯝꯂꯕꯒꯤ ꯃꯇꯨꯡꯗ ꯃꯍꯥꯛꯅ ꯃꯄꯥꯕꯨ ꯀꯧꯖꯕꯗ ꯁꯥꯃꯨ ꯁꯪꯒꯨ ꯑꯃ ꯂꯥꯛꯇꯨꯅ ꯄꯨꯜꯂꯤꯕ ꯊꯧꯔꯤ ꯊꯗꯠꯄꯤꯔꯝꯕ ꯊꯧꯗꯣꯛ ꯄꯨꯝꯅꯃꯛꯀꯤ ꯃꯇꯥꯡꯗ ꯃꯊꯪ ꯃꯊꯪ ꯁꯝꯁꯥꯡꯕꯤꯅ ꯃꯃꯥꯗ ꯇꯝꯂꯝꯃꯤ꯫ ꯃꯆꯥꯒꯤ ꯋꯥ ꯑꯗꯨꯗ ꯃꯨꯟꯅ ꯇꯥꯔꯕꯤ ꯂꯥꯏꯅꯤꯡꯕꯤ ꯅꯨꯄꯤ ꯑꯗꯨꯅ ꯁꯣꯔ ꯁꯥꯡꯅ ꯍꯣꯟꯗꯣꯛꯂꯒ ꯃꯆꯥꯅꯨꯄꯤꯗ ꯌꯦꯡꯂꯒ ꯑꯁꯨꯝꯅ ꯍꯥꯏꯔꯛꯏ, "ꯏꯃꯥꯒꯤ ꯏꯕꯦꯝꯃ, ꯑꯩꯈꯣꯏ ꯆꯦꯛꯁꯤꯟꯁꯤ꯫ ꯑꯩꯈꯣꯏꯒꯤ ꯃꯤ ꯂꯩꯖꯗꯦ꯫ ꯅꯪꯕꯨ ꯍꯨꯟꯗꯣꯛꯂꯝꯕꯒꯤ ꯋꯥꯐꯝ ꯑꯁꯤ ꯋꯥꯀꯠꯂꯨꯕꯗ ꯑꯩꯈꯣꯏꯕꯨ ꯑꯔꯥꯟꯕ ꯇꯥꯍꯜꯂꯛꯀꯅꯤ꯫ ꯅꯪꯅꯦ ꯏꯃꯨꯡꯗꯒꯤ ꯃꯄꯥꯟ ꯊꯣꯛꯇꯅ ꯂꯣꯠꯇꯨꯅ ꯂꯩꯕꯅ ꯐꯔꯒꯅꯤ꯫ ꯅꯠꯇ꯭ꯔꯕꯗꯤ ꯑꯩꯈꯣꯏ ꯃꯐꯝ ꯀꯗꯥꯏꯗ ꯂꯩꯔꯨꯒꯅꯤ? ꯑꯩꯈꯣꯏ ꯇꯟꯖꯥ ꯑꯃꯇꯪ ꯌꯦꯡꯈꯤꯁꯤ." ꯂꯩꯁꯥꯕꯤꯁꯤꯡꯅ ꯍꯥꯏꯕꯗ ꯊꯥꯖꯈꯤꯕ ꯈꯨꯟꯒꯤ ꯃꯤ ꯄꯨꯝꯅꯃꯛ ꯁꯝꯁꯥꯡꯕꯤ ꯃꯥꯡꯈ꯭ꯔꯦ, ꯊꯤꯔꯨꯕꯒꯤ ꯀꯥꯟꯅꯔꯔꯣꯏ ꯍꯥꯏꯅ ꯑꯗꯨꯃꯛ ꯂꯩꯅꯈ꯭ꯔꯦ꯫ ꯂꯥꯏꯅꯤꯡꯕꯤ ꯍꯛꯆꯥꯡ ꯉꯝꯂꯛꯇꯕ ꯅꯨꯃꯤꯠ ꯅꯤꯅꯤ ꯍꯨꯝꯅꯤ ꯁꯨꯔꯛꯂꯦ꯫ ꯃꯍꯥꯛ ꯑꯆꯥ ꯑꯊꯛ ꯅꯤꯔꯨꯕ ꯉꯝꯗꯕꯗꯒꯤ ꯃꯃꯥ ꯃꯆꯥ ꯆꯔꯥ ꯍꯦꯟꯕ ꯇꯥꯔꯝꯃꯤ꯫ ꯈ꯭ꯋꯥꯏ ꯄꯨꯝꯅꯃꯛꯅ ꯌꯥꯍꯧꯅꯗ꯭ꯔꯤꯉꯩꯒꯤ ꯅꯣꯡꯉꯥꯜꯂꯝꯗꯥꯏꯗ ꯁꯝꯁꯥꯡꯕꯤ ꯇꯨꯔꯦꯜꯗ ꯏꯁꯤꯡ ꯁꯣꯛꯄ ꯆꯠꯂꯝꯃꯤ꯫ ꯃꯍꯥꯛꯅ ꯏꯁꯤꯡ ꯁꯣꯛꯂꯤꯉꯩꯗ ꯍꯤꯗꯤꯡꯒꯥ ꯂꯂꯣꯟꯕ ꯈꯔ ꯀꯥꯈꯠꯂꯛꯇꯨꯅ ꯃꯅꯥꯛꯇ ꯂꯦꯞꯂꯔꯦ꯫ ꯃꯈꯣꯏꯕꯨ ꯎꯕꯗ ꯄꯥꯈꯠꯈ꯭ꯔꯕꯤ ꯂꯩꯁꯥꯕꯤꯗꯨ ꯌꯦꯡꯂꯒ ꯑꯃꯅ ꯑꯁꯨꯝꯅ ꯍꯥꯏꯔꯛꯏ, "ꯀꯤꯒꯅꯨ, ꯆꯤꯡꯅꯒꯅꯨ ꯏꯕꯦꯝꯃ, ꯑꯩꯈꯣꯏꯁꯦ ꯅꯤꯡꯊꯧꯒꯤ ꯃꯅꯥꯏꯅꯤ, ꯅꯪꯕꯨ ꯊꯤꯔꯛꯄꯅꯤ꯫ ꯂꯩꯕꯥꯛ ꯑꯁꯤꯒꯤ ꯂꯩꯃꯔꯦꯝꯕꯤ ꯑꯣꯏꯕꯗ ꯃꯇꯤꯛ ꯆꯥꯒꯗꯕꯤ ꯅꯨꯄꯤ ꯑꯃ ꯊꯤꯔꯛꯄꯅꯤ꯫ ꯑꯩꯈꯣꯏꯒꯤ ꯃꯤ ꯈꯔꯅ ꯅꯪꯕꯨ ꯎꯅꯕ ꯌꯥꯎꯈꯤꯕꯗꯒꯤ ꯑꯩꯈꯣꯏꯅ ꯅꯍꯥꯛꯀꯤ ꯈꯣꯡꯒꯨꯜ ꯂꯤꯔꯛꯄ ꯉꯝꯂꯤꯕꯅꯤ꯫ ꯅꯍꯥꯛꯄꯨ ꯍꯧꯖꯤꯛ ꯑꯩꯈꯣꯏꯅ ꯀꯣꯅꯨꯡꯗ ꯄꯨꯗꯨꯅ ꯆꯠꯄ ꯌꯥꯔꯕꯁꯨ ꯑꯩꯈꯣꯏ ꯃꯗꯨ ꯇꯧꯖꯔꯣꯏ꯫ ꯄꯟꯊꯧ ꯀꯅꯥꯒꯤ ꯃꯆꯥꯅꯣ, ꯃꯤꯡꯅ ꯀꯔꯤ ꯀꯧꯕꯒꯦ ꯍꯥꯏꯕꯗꯨ ꯑꯃꯨꯛꯇꯪ ꯇꯥꯛꯄꯤꯔꯝꯃꯨ꯫ ꯏꯕꯦꯝꯃꯒꯤ ꯌꯨꯝꯗ ꯅꯤꯡꯊꯧ ꯃꯁꯥꯃꯛ ꯌꯥꯝꯅ ꯊꯨꯅ ꯁꯅꯥ ꯈꯣꯡꯂꯦꯡꯂꯛꯂꯒꯅꯤ." ꯁꯝꯁꯥꯡꯕꯤ ꯃꯃꯥꯒꯤ ꯑꯃꯗꯤ ꯃꯥꯒꯤ ꯃꯃꯤꯡ ꯇꯥꯛꯂꯝꯂꯒ ꯌꯥꯝꯅ ꯊꯨꯅ ꯍꯜꯂꯛꯂꯦ꯫ ꯅꯨꯃꯤꯠ 5ꯅꯤꯒꯤ ꯃꯇꯨꯡꯗ ꯅꯤꯡꯊꯧ ꯃꯔꯣꯏ ꯃꯅꯥꯎꯁꯤꯡꯒ ꯂꯣꯏꯅꯅ ꯆꯣꯡꯄꯦ ꯈꯟꯗꯨꯅ ꯗꯣꯂꯥꯏꯊꯛꯇ ꯂꯥꯏꯅꯤꯡꯕꯤꯒꯤ ꯃꯌꯨꯝꯗ ꯂꯥꯛꯂꯝꯃꯤ꯫ ꯈꯨꯟꯖꯥ ꯃꯌꯥꯝꯁꯨ ꯂꯥꯏꯅꯤꯡꯕꯤ ꯑꯗꯨꯒꯤ ꯃꯌꯨꯝꯗ ꯇꯤꯜꯂꯝꯃꯤ꯫ ꯑꯀꯟꯕ ꯌꯥꯊꯪ ꯏꯟꯕꯗ ꯁꯝꯁꯥꯡꯕꯤꯕꯨ ꯃꯃꯥꯅ ꯏꯃꯨꯡꯗꯒꯤ ꯀꯧꯊꯣꯛꯄꯗ ꯅꯤꯡꯊꯧꯕꯨ ꯈꯨꯔꯨꯝꯖꯍꯜꯂꯝꯃꯤ꯫ ꯃꯗꯨ ꯎꯕꯗ ꯇꯤꯜꯂꯤꯕ ꯃꯤꯌꯥꯝ ꯑꯗꯨ ꯄꯨꯡꯉꯛ ꯉꯛꯅꯔꯝꯃꯤ꯫ ꯁꯝꯁꯥꯡꯕꯤꯕꯨ ꯀꯣꯅꯨꯡꯗ ꯂꯨꯍꯣꯡꯂꯕꯒꯤ ꯃꯇꯨꯡꯗ ꯁꯝꯁꯥꯡꯕꯤꯕꯨ ꯂꯩꯃꯔꯦꯝꯕꯤ ꯑꯣꯏꯍꯟꯅꯕꯒꯤꯗꯃꯛ ꯅꯤꯡꯊꯧꯅ ꯋꯥꯐꯝ ꯑꯗꯨ ꯂꯥꯎꯊꯣꯔꯛꯄ ꯇꯥꯕꯗ ꯈꯨꯟꯒꯤ ꯂꯩꯁꯥꯕꯤꯁꯤꯡ ꯑꯗꯨ ꯀꯤꯕꯅ ꯅꯤꯛꯈ꯭ꯔꯦ꯫ ꯃꯈꯣꯏꯅ ꯁꯝꯁꯥꯡꯕꯤꯗ ꯂꯪꯖꯈꯤꯕ ꯃꯔꯥꯟ ꯄꯨꯝꯅꯃꯛ ꯉꯥꯛꯄꯤꯅꯕ ꯍꯥꯏꯖꯔꯝꯃꯤ꯫ ꯁꯝꯁꯥꯡꯕꯤꯅ ꯅꯨꯡꯉꯥꯏꯇꯕ ꯑꯁꯥꯎꯕ ꯃꯆꯦꯠ ꯑꯃꯠꯇ ꯎꯠꯇꯅ ꯃꯇꯥꯁꯤꯡꯕꯨ ꯉꯥꯛꯄꯤꯔꯝꯃꯤ꯫ ꯃꯗꯨꯒꯤ ꯃꯇꯨꯡꯗ ꯅꯤꯡꯊꯧꯅ ꯁꯝꯁꯥꯡꯕꯤ ꯃꯃꯥ ꯃꯆꯥꯕꯨ ꯗꯣꯂꯥꯏꯗ ꯀꯥꯈꯠꯍꯟꯗꯨꯅ ꯀꯣꯅꯨꯡꯗ ꯄꯨꯈ꯭ꯔꯦ꯫ ꯁꯝꯁꯥꯡꯕꯤꯅ ꯂꯩꯃꯔꯦꯝꯕꯤ ꯑꯣꯏꯗꯨꯅ ꯀꯣꯅꯨꯡꯗ ꯄꯥꯜꯂꯛꯄ ꯆꯍꯤ 50 ꯐꯥꯔꯛꯄꯒ ꯃꯄꯥꯔꯤ ꯑꯃꯁꯨ ꯐꯪꯖꯔꯝꯃꯤ꯫ ꯂꯩꯃꯔꯦꯝꯕꯤꯒꯤ ꯐꯖꯔꯕ ꯁꯝꯂꯥꯡ ꯌꯦꯡꯂꯒ ꯀꯣꯅꯨꯡꯒꯤ ꯃꯤ ꯄꯨꯝꯅꯃꯛꯅ ꯃꯥꯕꯨ ꯂꯩꯃ ꯁꯝꯁꯥꯡꯕꯤ ꯍꯥꯏꯅ ꯀꯧꯅꯈ꯭ꯔꯦ꯫ ꯃꯄꯥꯔꯤꯅ ꯆꯍꯤ 3 ꯁꯨꯔꯛꯄ ꯃꯇꯝ ꯑꯗꯨꯗ ꯂꯩꯃ ꯁꯝꯁꯥꯡꯕꯤ ꯅꯣꯡꯃ ꯀꯣꯅꯨꯡꯒꯤ ꯅꯨꯄꯤꯁꯤꯡꯗ ꯑꯉꯥꯡ ꯁꯤꯟꯅꯔꯝꯂꯒ ꯃꯅꯥꯏ ꯃꯁꯦꯜ ꯀꯌꯥꯒ ꯂꯣꯏꯅꯅ ꯃꯄꯥꯝ ꯂꯝꯗꯝꯗ ꯀꯨꯝꯂꯝꯃꯤ꯫
ꯅꯨꯡꯉꯥꯏꯅ ꯃꯍꯥꯛꯀ ꯂꯩꯁꯤ ꯍꯥꯏꯕꯗ ꯌꯥꯈꯤꯗ꯭ꯔꯕꯤ ꯃꯃꯥ ꯂꯥꯏꯅꯤꯡꯕꯤꯒꯤ ꯃꯅꯥꯛꯇ ꯑꯍꯤꯡ ꯑꯃ ꯂꯩꯃꯤꯟꯅꯔꯒ ꯂꯩꯃ ꯁꯝꯁꯥꯡꯕꯤ ꯀꯣꯅꯨꯡꯗ ꯑꯃꯨꯛ ꯍꯜꯂꯛꯂꯝꯃꯤ꯫ ꯎꯃꯪꯒꯤ ꯂꯝꯕꯤꯗ ꯑꯀꯟꯕ ꯅꯣꯡꯂꯩ ꯅꯨꯡꯁꯤꯠ ꯑꯃ ꯊꯦꯡꯅꯔꯦ꯫ ꯃꯅꯥꯏꯁꯤꯡ ꯑꯗꯨ ꯃꯥꯒꯤ ꯊꯋꯥꯏ ꯍꯤꯡꯅꯕ ꯍꯣꯠꯅꯕꯗ ꯂꯩꯃꯔꯦꯝꯕꯤꯕꯨ ꯉꯥꯛ ꯁꯦꯟꯕ ꯉꯝꯈꯤꯗ꯭ꯔꯦ꯫ ꯃꯈꯣꯏ ꯄꯨꯝꯅꯃꯛ ꯂꯃꯥꯡꯅꯈ꯭ꯔꯦ꯫ ꯂꯩꯃ ꯁꯝꯁꯥꯡꯕꯤꯗꯤ ꯎꯀ꯭ꯔꯣꯡ ꯑꯃꯗ ꯆꯪꯗꯨꯅ ꯊꯋꯥꯏ ꯍꯤꯡꯅꯕ ꯍꯣꯠꯅꯔꯝꯃꯤ꯫ ꯅꯨꯃꯤꯠ ꯇꯥꯈꯤꯕꯒ ꯅꯨꯡꯁꯤꯠ ꯇꯞꯅ ꯇꯞꯅ ꯅꯦꯝꯊꯔꯛꯂꯦ꯫ ꯃꯊꯟꯇ ꯎꯃꯪꯗ ꯀꯔꯝꯅ ꯂꯩꯒꯅꯤ ꯈꯜꯂꯨꯕꯗ ꯂꯩꯃ ꯁꯝꯁꯥꯡꯕꯤ ꯌꯥꯝꯅ ꯋꯥꯖꯔꯝꯃꯤ꯫ ꯃꯍꯥꯛ ꯃꯇꯝ ꯑꯗꯨꯗ ꯃꯄꯥꯕꯨ ꯅꯤꯡꯁꯤꯡꯂꯛꯈꯤ꯫ ꯑꯗꯨꯕꯨ ꯃꯇꯦꯡ ꯅꯤꯕꯗꯤ ꯉꯝꯈꯤꯗꯦ꯫ ꯃꯔꯝꯗꯤ ꯃꯍꯥꯛꯅ ꯂꯨꯍꯣꯡꯗꯨꯅ ꯂꯩꯃꯔꯦꯝꯕꯤ ꯑꯣꯏꯕꯒꯤ ꯅꯨꯡꯉꯥꯏꯕ ꯃꯤꯀꯨꯞꯇ ꯃꯄꯥꯕꯨ ꯊꯧꯑꯣꯏꯈꯤꯗꯦ꯫ ꯑꯁꯣꯏꯕ ꯑꯗꯨꯒꯤꯗꯃꯛ ꯏꯀꯥꯏꯖꯕ ꯂꯩ꯫ ꯃꯍꯥꯛ ꯈꯣꯡꯅꯥꯡ ꯑꯃꯒꯤ ꯃꯊꯛꯇ ꯀꯥꯈꯠꯇꯨꯅ ꯎꯁꯥ ꯀꯥꯔꯣꯡ ꯑꯃꯗ ꯐꯝꯗꯨꯅ ꯑꯍꯤꯡ ꯆꯨꯞꯄ ꯂꯦꯜꯂꯝꯃꯤ꯫ ꯅꯣꯡꯉꯥꯜꯂꯛꯄ ꯃꯇꯝꯗ ꯃꯍꯥꯛ ꯈꯣꯡꯅꯥꯡ ꯃꯊꯛꯇꯒꯤ ꯀꯨꯝꯊꯔꯒꯦ ꯍꯥꯏꯅ ꯈꯜꯂꯛꯄ ꯃꯤꯀꯨꯞ ꯑꯗꯨꯗ ꯃꯈꯥꯗ ꯃꯩꯇꯥꯟꯃꯨꯛ ꯃꯨꯕꯤ, ꯃꯃꯤꯠꯅ ꯀꯣꯔꯐꯨꯃꯨꯛ ꯂꯥꯎꯕꯤ, ꯃꯔꯨ ꯈꯣꯏꯕꯤ ꯍꯤꯡꯆꯥꯕꯤ ꯑꯃ ꯇꯥꯏꯕꯪ ꯃꯤꯒꯤ ꯈꯣꯡ ꯐꯥꯏꯒꯟ ꯑꯃ ꯂꯦꯡꯕꯥꯟꯗ ꯄꯨꯔꯒ ꯄꯨꯈ꯭ꯔꯤ ꯃꯄꯥꯟꯗ ꯂꯦꯞꯇꯨꯅ ꯂꯩꯕ ꯑꯗꯨ ꯎꯔꯝꯃꯤ꯫ ꯍꯤꯡꯆꯥꯕꯤ ꯑꯗꯨꯅ ꯑꯁꯨꯝꯅ ꯁꯣꯟꯕꯁꯨ ꯇꯥꯔꯝꯃꯤ꯫ ꯃꯤꯍꯤꯡ ꯃꯅꯝ ꯅꯝꯃꯤꯗ꯫ ꯑꯩꯅ ꯄꯨꯔꯤꯕ ꯑꯁꯤꯗꯒꯤ ꯑꯣꯏꯔꯤꯕ ꯖꯥꯠꯂꯥ? ꯃꯁꯤ ꯑꯍꯤꯡꯕ ꯃꯤꯒꯤ ꯃꯅꯝꯅꯤ꯫ ꯍꯤꯡꯆꯥꯕꯤ ꯑꯗꯨꯅ ꯏꯁꯤꯡ ꯊꯛꯅꯕ ꯂꯩꯔꯥꯏꯗ ꯍꯦꯛ ꯂꯦꯞꯇꯨꯅ ꯅꯣꯟꯊꯈꯤꯕꯒ ꯏꯈꯪ ꯈꯪꯕꯒꯨꯝꯅ ꯇꯨꯡꯗ ꯈꯣꯡꯐꯝ ꯑꯃ ꯍꯜꯂꯛꯈꯤ꯫ ꯏꯁꯤꯡ ꯃꯅꯨꯡꯗ ꯅꯨꯄꯤ ꯑꯃꯒꯤ ꯁꯛꯇꯝ ꯎꯔꯤꯕꯗꯨ ꯃꯁꯥꯒꯤ ꯃꯃꯤꯅꯤ ꯈꯟꯗꯨꯅ ꯃꯍꯥꯛ ꯌꯥꯝꯅ ꯍꯔꯥꯎꯔꯝꯃꯤ꯫ ꯐꯖꯔꯕ ꯁꯛꯐꯝ ꯑꯗꯨꯅ ꯁꯨꯝꯍꯠꯈ꯭ꯔꯕꯒꯨꯝꯅ ꯃꯍꯥꯛ ꯇꯨꯃꯤꯟꯅ ꯌꯦꯡꯂꯝꯃꯤ꯫ ꯃꯕꯨꯛꯅꯤꯡꯗ ꯑꯁꯨꯝꯅ ꯈꯟꯈꯤ, ꯏꯁ! ꯑꯩꯅ ꯑꯁꯨꯛ ꯌꯥꯝꯅ ꯐꯖꯔꯒ ꯏꯃꯥ ꯏꯄꯥꯅ ꯑꯩꯕꯨ ꯁꯛꯊꯤꯕꯤ ꯍꯥꯏꯔꯤꯕꯁꯤ ꯃꯆꯥ ꯑꯩꯕꯨ ꯅꯨꯡꯁꯤꯗ꯭ꯔꯗꯨꯅ ꯇꯧꯔꯤꯕ ꯖꯥꯠꯅꯤ꯫ ꯍꯤꯡꯆꯥꯕꯤ ꯑꯗꯨ ꯍꯔꯥꯎꯕꯅ ꯃꯊꯟꯇ ꯖꯒꯣꯏ ꯁꯥꯔꯝꯃꯤ꯫ ꯃꯗꯨ ꯎꯕꯗ ꯂꯩꯃ ꯁꯝꯁꯥꯡꯕꯤ ꯈꯥꯝꯕ ꯉꯝꯗꯅ ꯅꯣꯛꯊꯣꯛꯈ꯭ꯔꯦ꯫ ꯅꯣꯛꯄꯒꯤ ꯈꯣꯟꯖꯦꯜ ꯇꯥꯕꯗ ꯍꯤꯡꯆꯥꯕꯤ ꯎꯊꯛꯇ ꯌꯦꯡꯈꯠꯂꯛꯂꯝꯃꯤ꯫ ꯃꯍꯥꯛꯅ ꯂꯩꯃ ꯁꯝꯁꯥꯡꯕꯤꯕꯨ ꯎꯕꯗ ꯁꯥꯎꯕꯅ ꯉꯔꯪ ꯉꯔꯪ ꯉꯪꯗꯨꯅ ꯃꯈꯣꯡ ꯊꯤꯜꯂꯝꯃꯤ꯫ ꯍꯤꯡꯆꯥꯕꯤꯅ ꯂꯩꯃ ꯁꯝꯁꯥꯡꯕꯤꯒꯤ ꯋꯥꯏ ꯋꯥꯏ ꯇꯥꯔꯛꯂꯤꯕ ꯃꯁꯝ ꯂꯥꯝꯂꯒ ꯂꯩꯃꯥꯏꯗ ꯆꯤꯡꯊꯔꯝꯃꯤ꯫ ꯂꯩꯃ ꯁꯝꯁꯥꯡꯕꯤ ꯎꯊꯛꯇꯒꯤ ꯄꯨꯈ꯭ꯔꯤꯗ ꯇꯥꯁꯤꯜꯂꯦ꯫ ꯍꯤꯡꯆꯥꯕꯤꯅ ꯃꯍꯥꯛꯄꯨ ꯏꯁꯤꯡꯗ ꯅꯝꯁꯤꯟꯗꯨꯅ ꯍꯥꯠꯅꯅꯕ ꯍꯣꯠꯅꯔꯝꯃꯤ꯫ ꯃꯍꯥꯛ ꯁꯤꯕ ꯇꯥꯔꯦ ꯈꯜꯂꯛꯄꯗ ꯐꯤꯖꯤꯗ ꯄꯨꯟꯕ ꯃꯅꯤ ꯂꯧꯊꯣꯛꯂꯒ ꯄꯨꯛꯅꯨꯡ ꯌꯧꯅ ꯌꯣꯠꯁꯤꯜꯂꯝꯃꯤ꯫ ꯍꯧꯖꯤꯛ ꯃꯍꯥꯛꯀꯤ ꯊꯋꯥꯏꯅ ꯊꯦꯡꯒꯨ ꯑꯣꯟꯈꯤꯕꯗ ꯃꯅꯤ ꯑꯗꯨꯁꯨ ꯂꯣꯏꯅꯗꯨꯅ ꯆꯠꯈꯤꯔꯝꯃꯤ꯫ ꯍꯤꯡꯆꯥꯕꯤꯅ ꯁꯤꯔꯕ ꯅꯨꯄꯤ ꯑꯗꯨꯕꯨ ꯏꯁꯤꯡꯗꯒꯤ ꯆꯤꯡꯈꯠꯇꯨꯅ ꯌꯦꯡꯕꯗ ꯂꯩꯕꯥꯛ ꯑꯗꯨꯒꯤ ꯂꯩꯃꯔꯦꯝꯕꯤ ꯁꯝꯁꯥꯡꯕꯤꯅꯤ ꯍꯥꯏꯕ ꯈꯪꯂꯝꯃꯤ꯫ ꯃꯥꯒꯤ ꯃꯌꯥꯒꯤ ꯁꯛꯇꯤ ꯁꯤꯖꯤꯟꯅꯗꯨꯅ ꯂꯩꯃ ꯁꯝꯁꯥꯡꯕꯤꯒꯤ ꯍꯛꯆꯥꯡ ꯃꯅꯨꯡꯗ ꯃꯥꯒꯤ ꯊꯋꯥꯏꯅ ꯆꯪꯂꯝꯃꯤ꯫ ꯂꯩꯃ ꯁꯝꯁꯥꯡꯕꯤꯒꯤ ꯁꯛꯐꯝ ꯀꯔꯤꯁꯨ ꯀꯥꯏꯗꯅ ꯍꯧꯒꯠꯂꯛꯂꯦ꯫ ꯑꯗꯨꯕꯨ ꯄꯨꯛꯅꯤꯡ ꯋꯥꯈꯜꯗꯗꯤ ꯍꯤꯡꯆꯥꯕꯤ ꯑꯗꯨꯒꯤ ꯑꯗꯨꯃꯛ ꯑꯣꯏꯔꯝꯃꯤ꯫ ꯍꯤꯡꯆꯥꯕꯤꯅ ꯑꯣꯟꯈꯤꯕ ꯂꯩꯃ ꯁꯝꯁꯥꯡꯕꯤ ꯈꯣꯡꯅꯥꯡ ꯃꯈꯣꯡꯗ ꯐꯝꯗꯨꯅ ꯂꯩꯔꯝꯃꯤ꯫ ꯎꯃꯪꯗ ꯂꯩꯃꯔꯦꯝꯕꯤꯒꯤ ꯈꯣꯡꯕꯨꯅ ꯈꯨꯗꯣꯡꯊꯤꯕ ꯅꯪꯈꯤꯕꯒꯤ ꯄꯥꯎ ꯐꯪꯕꯗꯒꯤ ꯊꯤꯕ ꯂꯥꯛꯈꯤꯕ ꯅꯤꯡꯊꯧꯒꯤ ꯂꯥꯟꯃꯤꯁꯤꯡꯅ ꯈꯣꯡꯅꯥꯡꯈꯣꯡꯗ ꯐꯝꯂꯤꯕꯤ ꯂꯩꯃꯔꯦꯝꯕꯤꯕꯨ ꯊꯦꯡꯅꯈ꯭ꯔꯦ꯫ ꯃꯈꯣꯏꯅ ꯂꯩꯃꯔꯦꯝꯕꯤꯕꯨ ꯀꯣꯅꯨꯡꯗ ꯄꯨꯔꯛꯂꯝꯃꯤ꯫ ꯍꯧꯖꯤꯛ ꯀꯣꯅꯨꯡꯗ ꯂꯩꯃꯔꯦꯝꯕꯤꯒꯤ ꯂꯣꯟꯆꯠ ꯁꯥꯖꯠ ꯃꯍꯧꯁꯥꯒ ꯃꯥꯟꯅꯗꯕ ꯏꯄꯪ ꯄꯪꯁꯤꯟꯕꯒꯨꯝ ꯇꯧꯔꯛꯄꯁꯤꯗ ꯅꯤꯡꯊꯧ ꯌꯥꯎꯅ ꯃꯤꯌꯥꯝ ꯏꯉꯛ ꯉꯛꯂꯝꯃꯤ꯫ ꯑꯗꯨꯕꯨ ꯎꯃꯪ ꯂꯝꯕꯤꯗ ꯊꯦꯡꯅꯈꯤꯕ ꯑꯀꯟꯕ ꯅꯣꯡꯂꯩ ꯅꯨꯡꯁꯤꯠꯀ ꯃꯥꯌꯣꯛꯅꯈꯤꯕꯗꯒꯤ ꯑꯀꯤ ꯑꯈꯪ ꯅꯪꯈꯤꯕꯗꯒꯤ ꯑꯣꯏꯔꯝꯒꯅꯤ ꯍꯥꯏꯅ ꯐꯝꯅꯥꯏꯕꯁꯤꯡꯅ ꯅꯤꯡꯊꯧꯕꯨ ꯊꯦꯝꯖꯤꯜꯂꯝꯃꯤ꯫ ꯆꯨꯝꯃꯤ, ꯂꯩꯃꯔꯦꯝꯕꯤꯗꯨ ꯆꯌꯣꯜ ꯈꯔꯒꯤ ꯃꯇꯨꯡꯗꯗꯤ ꯀꯣꯅꯨꯡꯒꯤ ꯆꯠꯅꯔꯣꯜ, ꯂꯩꯃꯔꯦꯝꯕꯤꯒꯤ ꯊꯧꯁꯤꯜ ꯊꯧꯔꯥꯡ, ꯅꯤꯡꯊꯧꯒꯤ ꯁꯦꯕꯥ ꯆꯞ ꯆꯥꯅ ꯈꯪꯈ꯭ꯔꯦ꯫ ꯃꯇꯝ ꯄꯨꯝꯅꯃꯛꯇ ꯅꯤꯡꯊꯧꯒꯤ ꯑꯔꯣꯟꯕ ꯋꯥ ꯇꯥꯅꯐꯝꯁꯤ ꯂꯩꯃꯔꯦꯝꯕꯤꯗ ꯑꯣꯏꯈ꯭ꯔꯦ꯫ ꯊꯦꯡꯒꯨ ꯑꯣꯟꯈ꯭ꯔꯕꯤ ꯂꯩꯃ ꯁꯝꯁꯥꯡꯕꯤ ꯃꯄꯥꯅ ꯄꯤꯔꯝꯕ ꯃꯅꯤꯒꯤ ꯄꯥꯡꯒꯜꯅ ꯂꯩꯃꯔꯦꯝꯕꯤ ꯑꯣꯏꯔꯝꯕ ꯃꯄꯣꯛ ꯀꯥꯎꯗ꯭ꯔꯦ꯫ ꯃꯆꯥꯕꯨ ꯅꯤꯡꯁꯤꯡꯗꯨꯅ ꯇꯠꯇꯅ ꯀꯞꯂꯝꯃꯤ꯫ ꯅꯣꯡꯃꯗꯤ ꯉꯥ ꯐꯥꯕ ꯑꯃꯒꯤ ꯂꯥꯡꯗ ꯊꯦꯡꯒꯨ ꯑꯗꯨ ꯊꯨꯔꯝꯃꯤ꯫ ꯃꯥꯕꯨ ꯁꯣꯏꯗꯅ ꯍꯥꯠꯂꯒꯅꯤ ꯈꯪꯕꯅ ꯃꯄꯥꯒꯤ ꯃꯅꯤ ꯑꯗꯨ ꯊꯤꯕꯣꯡ ꯊꯤꯔꯤꯜꯗ ꯂꯣꯠꯂꯝꯃꯤ꯫ ꯃꯊ꯭ꯋꯥꯏꯁꯨ ꯃꯅꯤꯅ ꯂꯣꯠꯂꯤꯕ ꯃꯐꯝ ꯑꯗꯨꯗ ꯂꯩꯔꯝꯃꯤ꯫ ꯉꯥ ꯐꯥꯕꯅ ꯊꯦꯡꯒꯨ ꯍꯥꯠꯂꯒ ꯁꯦꯝꯕꯗ ꯊꯤꯕꯣꯡ ꯃꯔꯤꯜ ꯂꯧꯊꯣꯛꯂꯒ ꯃꯥꯒꯤ ꯏꯪꯈꯣꯜꯒꯤ ꯆꯨꯊꯦꯛꯇ ꯐꯨꯝꯖꯤꯜꯂꯝꯃꯤ꯫
ꯏꯀꯨꯏ ꯀꯨꯏꯗꯅ ꯃꯐꯝ ꯑꯗꯨꯗ ꯂꯩꯍꯥꯎ ꯄꯥꯝꯕꯤ ꯑꯃ ꯍꯧꯔꯛꯈꯤ꯫ ꯆꯍꯤ 2ꯒꯤ ꯃꯇꯨꯡꯗ ꯂꯩꯍꯥꯎ ꯄꯥꯝꯕꯤ ꯈꯣꯏꯊꯨꯝꯅꯕ ꯃꯅꯝ ꯆꯦꯟꯕ ꯂꯩ ꯁꯥꯠꯂꯝꯃꯤ꯫ ꯃꯇꯝ ꯑꯁꯨꯝ ꯍꯧꯈꯤꯕꯅ ꯈꯪꯍꯧꯗꯦ꯫ ꯂꯩꯃ ꯁꯝꯁꯥꯡꯕꯤꯅ ꯄꯣꯛꯆꯕ ꯅꯤꯡꯊꯧꯒꯤ ꯃꯆꯥ ꯑꯗꯨ ꯄꯨꯡꯀꯛ ꯆꯥꯎꯔꯛꯂꯦ꯫ ꯅꯣꯡꯃ ꯀꯣꯅꯨꯡꯒꯤ ꯑꯉꯥꯡ ꯃꯃꯥꯟꯅꯕ ꯈꯔꯒ ꯂꯣꯏꯅꯅ ꯅꯤꯡꯊꯧ ꯃꯆꯥꯗꯨ ꯃꯐꯝ ꯀꯌꯥꯗ ꯁꯥꯟꯅꯕ ꯆꯠꯂꯝꯃꯤ꯫ ꯃꯈꯣꯏꯅ ꯉꯥ ꯐꯥꯕꯒꯤ ꯏꯪꯈꯣꯜꯗ ꯁꯥꯠꯂꯤꯕ ꯁꯅꯥꯒꯤ ꯃꯆꯨꯒꯤ ꯂꯩꯍꯥꯎ ꯎꯔꯨꯔꯦ꯫ ꯑꯉꯥꯡꯁꯤꯡꯅ ꯎꯊꯛꯇ ꯀꯥꯗꯨꯅ ꯑꯄꯥꯝꯕ ꯂꯩꯍꯥꯎ ꯍꯦꯛꯂꯒ ꯃꯈꯥꯗ ꯀꯨꯝꯊꯔꯛꯈꯤ꯫ ꯑꯗꯨꯕꯨ ꯅꯤꯡꯊꯧ ꯃꯆꯥ ꯑꯗꯨꯗꯤ ꯃꯇꯣꯟ ꯂꯣꯝꯅ ꯀꯥꯈꯠꯇꯨꯅ ꯈ꯭ꯋꯥꯏꯗꯒꯤ ꯐꯖꯕ ꯂꯩꯍꯥꯎ ꯑꯃ ꯍꯦꯛꯅꯅꯕ ꯍꯣꯠꯅꯔꯝꯃꯤ꯫ ꯃꯇꯝ ꯑꯁꯤꯗ ꯎꯅꯥ ꯃꯁꯥ ꯃꯔꯛꯇꯒꯤ ꯃꯦꯡꯂꯕ ꯅꯨꯡꯁꯤꯔꯕ ꯈꯣꯟꯖꯦꯜ ꯑꯃꯅ ꯑꯁꯨꯝꯅ ꯍꯥꯏꯔꯛꯈꯤ, "ꯏꯃꯥꯒꯤ ꯏꯕꯨꯡꯉꯣ, ꯑꯩꯁꯤ ꯑꯆꯝꯕ ꯂꯩꯍꯥꯎ ꯅꯠꯇꯦꯗꯣ, ꯅꯪꯕꯨ ꯄꯣꯛꯄꯤ ꯅꯃꯥ ꯂꯩꯃ ꯁꯝꯁꯥꯡꯕꯤꯅꯤ꯫ ꯑꯩꯕꯨ ꯎꯃꯪꯗ ꯍꯤꯡꯆꯥꯕꯤꯅ ꯍꯥꯠꯂꯕꯗ ꯑꯩꯒꯤ ꯊꯋꯥꯏꯅ ꯃꯊꯪ ꯃꯊꯪ ꯁꯥꯏꯑꯣꯜꯂꯛꯄꯗ ꯂꯩꯍꯥꯎ ꯄꯥꯝꯕꯤ ꯑꯁꯤ ꯑꯣꯏꯅ ꯍꯧꯔꯛꯄꯅꯤ꯫ ꯍꯧꯖꯤꯛ ꯀꯣꯅꯨꯡꯗ ꯂꯩꯔꯤꯕꯤ ꯂꯩꯃꯔꯦꯝꯕꯤ ꯑꯗꯨ ꯑꯩꯕꯨ ꯍꯥꯠꯈꯤꯕ ꯍꯤꯡꯆꯥꯕꯤ ꯑꯗꯨꯅꯤ꯫ ꯃꯍꯥꯛꯅ ꯂꯩꯕꯥꯛ ꯑꯁꯤ ꯇꯨꯝꯅ ꯃꯥꯡꯍꯜꯂꯒꯗꯧꯔꯤ꯫ ꯅꯪ ꯆꯦꯛꯁꯤꯜꯂꯣ, ꯂꯩꯕꯥꯛ ꯄ꯭ꯔꯖꯥꯒ ꯅꯄꯥ ꯅꯤꯡꯊꯧꯒ ꯂꯣꯏꯅꯅ ꯅꯃꯥ ꯑꯩꯕꯨ ꯀꯜꯂꯣ꯫ ꯂꯩꯕꯥꯛꯅ ꯁꯥꯕ ꯅꯨꯄꯤꯒꯤ ꯃꯨꯔꯇꯤ ꯑꯃꯗ ꯑꯩꯅ ꯑꯣꯜꯂꯤꯕ ꯂꯩꯍꯥꯎ ꯄꯥꯝꯕꯤꯁꯤꯒꯤ ꯂꯩꯍꯥꯎ ꯄꯔꯦꯡ ꯑꯃ ꯍꯨꯛꯂꯕꯗꯤ ꯅꯃꯥ ꯑꯩꯒꯤ ꯍꯥꯟꯅꯒꯤ ꯁꯛꯐꯝ ꯑꯗꯨꯗ ꯑꯣꯜꯂꯛꯀꯅꯤ꯫ ꯋꯥꯐꯝ ꯑꯁꯤ ꯅꯪ ꯀꯅꯥꯗꯁꯨ ꯇꯝꯊꯣꯛꯀꯅꯨ." ꯋꯥꯍꯩꯁꯤꯡ ꯑꯁꯤ ꯇꯥꯕꯗ ꯅꯤꯡꯊꯧ ꯃꯆꯥ ꯑꯗꯨ ꯀꯤꯕꯒꯨꯝ ꯑꯉꯛꯄ ꯐꯥꯎꯔꯝꯃꯤ꯫ ꯑꯗꯨꯕꯨ ꯃꯍꯥꯛ ꯂꯩꯍꯥꯎ ꯄꯥꯝꯕꯤ ꯑꯗꯨ ꯂꯥꯏꯕꯛ ꯁꯣꯛꯅ ꯈꯨꯔꯨꯝꯂꯒ ꯀꯣꯅꯨꯡꯗ ꯍꯜꯂꯛꯈꯤ꯫ ꯅꯤꯡꯊꯧ ꯃꯆꯥꯗꯨꯅ ꯃꯄꯥ ꯅꯤꯡꯊꯧꯗ ꯂꯥꯏꯒꯤ ꯃꯨꯔꯇꯤ ꯁꯥꯕ ꯍꯩꯕ ꯃꯤ ꯀꯧꯕꯤꯗꯨꯅ ꯂꯩꯕꯥꯛꯀꯤ ꯅꯨꯄꯤꯒꯤ ꯃꯨꯔꯇꯤ ꯑꯃ ꯈꯨꯗꯛ ꯑꯗꯨꯗ ꯁꯥꯕꯤꯅꯕ ꯍꯥꯏꯖꯔꯝꯃꯤ꯫ ꯃꯆꯥꯒꯤ ꯑꯄꯥꯝꯕ ꯄꯥꯡꯊꯣꯛꯅꯕꯒꯤꯗꯃꯛ ꯅꯤꯡꯊꯧꯅ ꯂꯩꯕꯥꯛꯀꯤ ꯃꯨꯔꯇꯤ ꯁꯥꯕ ꯑꯍꯩꯕ ꯑꯃ ꯀꯣꯅꯨꯡꯗ ꯀꯧꯈꯠꯂꯝꯃꯤ꯫ ꯂꯩꯃꯔꯦꯝꯕꯤ ꯍꯤꯡꯆꯥꯕꯤꯅ ꯑꯣꯟꯕꯤꯗꯨꯅ ꯌꯨꯝꯒꯤ ꯁꯣ ꯄꯥꯏꯕꯗ ꯅꯠꯇꯅ ꯂꯩꯕꯥꯛꯀꯤ ꯁꯥꯁꯟꯗꯁꯨ ꯈꯨꯠ ꯊꯤꯡꯖꯤꯟꯕ ꯍꯧꯈ꯭ꯔꯦ꯫ ꯃꯥꯒꯤ ꯃꯆꯤꯟ ꯃꯅꯥꯎ ꯃꯕꯨꯡ ꯃꯧꯄ꯭ꯋꯥꯁꯤꯡꯒꯤ ꯆꯥꯛꯊꯥꯛ ꯍꯨꯟꯅꯅꯕ ꯊꯧꯔꯥꯡ ꯄꯥꯏꯈꯠꯂꯝꯃꯤ꯫ ꯅꯨꯃꯤꯠ ꯈꯨꯗꯤꯡꯒꯤ ꯎꯃꯪꯗ ꯁꯥꯗꯥꯟꯕ ꯃꯤ 10 ꯃꯈꯣꯏꯅ ꯆꯥꯅ ꯊꯛꯅꯅꯕ ꯄꯣꯠꯂꯝ ꯀꯌꯥꯒ ꯂꯣꯏꯅꯅ ꯊꯥꯔꯝꯃꯤ꯫ ꯆꯠꯈꯤꯕ ꯈꯣꯡꯕꯨ ꯑꯌꯥꯝꯕꯅ ꯍꯜꯂꯛꯈꯤꯗꯦ꯫ ꯅꯤꯡꯊꯧ ꯃꯆꯥ ꯑꯗꯨ ꯂꯩꯍꯥꯎ ꯑꯣꯟꯈ꯭ꯔꯕꯤ ꯃꯃꯥꯒꯤ ꯋꯥ ꯑꯗꯨꯗ ꯊꯥꯖꯔꯛꯂꯦ꯫ ꯃꯍꯥꯛꯅ ꯃꯄꯥ ꯅꯤꯡꯊꯧꯗ ꯁꯥꯗꯥꯟꯕꯁꯤꯡ ꯑꯊꯥꯞꯄ ꯎꯃꯪꯗ ꯑꯃꯨꯛ ꯍꯟꯅ ꯊꯥꯕꯤꯗꯅꯕ ꯍꯥꯏꯖꯔꯝꯃꯤ꯫ ꯑꯗꯨꯕꯨ ꯅꯤꯡꯊꯧꯅ ꯌꯥꯈꯤꯗꯦ꯫ ꯅꯣꯡꯃ ꯑꯉꯥꯡ ꯑꯗꯨ ꯂꯩꯍꯥꯎ ꯃꯐꯝꯗ ꯂꯥꯛꯇꯨꯅ ꯍꯪꯂꯝꯃꯤ, "ꯏꯃꯥ, ꯍꯧꯖꯤꯛ ꯑꯩꯅ ꯇꯧꯒꯗꯧꯔꯤꯕꯁꯦ ꯀꯔꯤꯅꯣ?" ꯃꯃꯥꯅ ꯇꯥꯛꯂꯝꯃꯤ, "ꯏꯃꯥꯒꯤ ꯏꯕꯨꯡꯉꯣ, ꯑꯩꯅꯅꯦ ꯇꯥꯏꯕꯪ ꯃꯤ ꯅꯃꯥ ꯑꯃ ꯑꯣꯜꯂꯛꯂꯕꯗꯤ ꯃꯄꯣꯛ 3 ꯂꯥꯟꯊꯣꯛꯈ꯭ꯔꯒꯅꯤ꯫ ꯑꯗꯨꯒꯤ ꯃꯊꯛꯇ ꯏꯄꯥꯒꯤ ꯃꯔꯤ ꯂꯥꯞꯊꯣꯛꯅꯈꯤꯗꯨꯅ ꯇꯦꯡꯕꯥꯡ ꯐꯪꯕ ꯋꯥꯔꯒꯅꯤ꯫ ꯃꯔꯝ ꯑꯗꯨꯅ ꯑꯩꯅꯦ ꯃꯇꯝ ꯈꯔ ꯂꯩꯍꯥꯎ ꯄꯥꯝꯕꯤ ꯑꯣꯏꯅ ꯂꯩꯈꯤꯒꯦ꯫ ꯅꯪ ꯎꯃꯪꯗ ꯆꯠꯂꯨ, ꯑꯗꯨꯒ ꯍꯥ ꯏꯄꯨ ꯁꯣꯔꯥꯔꯦꯟꯒꯤ ꯌꯥꯏꯁꯥ ꯏꯃꯥ ꯏꯄꯥꯒꯤ ꯌꯦꯛꯅꯕꯕꯨ ꯃꯥꯡꯍꯟꯕꯤꯌꯨ ꯑꯁꯤ ꯍꯥꯏꯗꯨꯅ ꯀꯞꯇꯨꯅ ꯂꯥꯎꯔꯨ꯫ ꯍꯤꯡꯆꯥꯕꯤ ꯂꯩꯃꯔꯦꯝꯕꯤ ꯑꯃꯗꯤ ꯃꯍꯥꯛꯀꯤ ꯃꯔꯤ ꯃꯇꯥ ꯄꯨꯝꯕ ꯃꯥꯡꯍꯟꯈ꯭ꯔꯕ ꯃꯇꯨꯡꯗ ꯑꯩꯕꯨ ꯇꯥꯏꯕꯪ ꯃꯤ ꯑꯣꯜꯍꯜꯂꯨ." ꯃꯃꯥꯒꯤ ꯌꯥꯊꯪ ꯃꯇꯨꯡ ꯏꯟꯅ ꯑꯉꯥꯡ ꯎꯃꯪꯗ ꯆꯠꯇꯨꯅ ꯃꯄꯨ ꯌꯥꯏꯁꯥꯗ ꯋꯥꯀꯠꯂꯨꯔꯦ꯫ ꯁꯥꯎꯔꯕ ꯌꯥꯏꯁꯥꯅ ꯊꯥꯔꯛꯄ ꯌꯥꯊꯪ ꯃꯇꯨꯡ ꯏꯟꯅ ꯃꯥꯂꯦꯝꯗ ꯂꯩꯕ ꯁꯥꯃꯨꯁꯤꯡꯅ ꯂꯩꯃ ꯁꯝꯁꯥꯡꯕꯤꯒꯤ ꯌꯦꯛꯅꯕ ꯍꯤꯡꯆꯥꯕ ꯍꯤꯡꯆꯥꯕꯤꯁꯤꯡ ꯇꯨꯝꯅ ꯍꯥꯠꯈꯤꯕꯒ ꯂꯣꯏꯅꯅ ꯀꯣꯅꯨꯡꯗ ꯂꯥꯟꯗꯥꯗꯨꯅ ꯍꯤꯡꯆꯥꯕꯤ ꯂꯩꯃꯔꯦꯝꯕꯤ ꯑꯗꯨꯕꯨꯁꯨ ꯍꯥꯠꯇꯣꯛꯂꯝꯃꯤ꯫ ꯅꯤꯡꯊꯧ ꯃꯆꯥ ꯈꯨꯗꯛꯇ ꯂꯩꯍꯥꯎ ꯍꯦꯛꯂꯨꯔꯒ ꯄꯔꯦꯡ ꯂꯦꯡꯗꯨꯅ ꯂꯩꯕꯥꯛꯅ ꯁꯥꯕꯤ ꯅꯨꯄꯤ ꯑꯗꯨꯒꯤ ꯃꯨꯔꯇꯤꯗ ꯍꯨꯛꯂꯝꯃꯤ꯫ ꯑꯉꯛꯄꯅꯤ, ꯃꯨꯔꯇꯤ ꯑꯗꯨ ꯈꯨꯗꯛ ꯑꯗꯨꯗ ꯂꯩꯃ ꯁꯝꯁꯥꯡꯕꯤꯒꯤ ꯑꯁꯦꯡꯕ ꯇꯥꯏꯕꯪ ꯃꯤ ꯑꯣꯟꯈ꯭ꯔꯦ꯫ ꯊꯧꯗꯣꯛꯁꯤꯡ ꯑꯗꯨꯗ ꯂꯩꯕꯥꯛ ꯃꯤꯌꯥꯝꯁꯤꯡ ꯉꯛꯅ ꯌꯦꯡꯅꯔꯝꯃꯤ꯫ ꯅꯤꯡꯊꯧꯅ ꯃꯍꯥꯛꯀꯤ ꯑꯁꯦꯡꯕ ꯂꯩꯃꯔꯦꯝꯕꯤ ꯑꯃꯁꯨꯡ ꯃꯆꯥꯕꯨ ꯆꯦꯠꯅ ꯀꯣꯠꯂꯒ ꯃꯃꯤꯠꯇꯒꯤ ꯃꯄꯤ ꯁꯤꯟꯊꯅ ꯏꯁꯣꯔꯕꯨ ꯊꯥꯒꯠꯆꯔꯝꯃꯤ꯫ "ꯏꯃꯥ, ꯏꯃꯥ, ꯅꯨꯡꯁꯤꯕꯤ ꯏꯃꯥ, ꯂꯩꯇꯦ ꯇꯥꯏꯕꯪꯗ ꯅꯪꯒꯨꯝꯃꯤ ꯏꯃꯥ꯫ ꯀꯠꯊꯣꯛꯂꯤꯕꯅꯤ ꯅꯪꯗꯤ ꯅꯄꯥꯔꯤꯒꯤꯗꯃꯛ, ꯑꯋꯥꯕ ꯀꯥꯎꯔꯤꯕꯅꯤ ꯅꯃꯣꯝꯒꯤꯗꯃꯛ꯫